ꯁꯤꯁꯨ꯫ ꯆꯥꯛꯁꯦ꯫ ꯆꯥꯛꯁꯤ ꯂꯣꯏꯔꯐꯥꯎꯕ ꯍꯧꯒꯠꯇꯦꯕ ꯃꯁꯤꯒꯤꯅꯦ ꯑꯉꯥꯡ ꯑꯍꯨꯝꯁꯦ꯫ ꯏꯆꯥ ꯑꯍꯨꯝꯈꯛ ꯄꯣꯛꯄꯗꯅꯦ ꯄꯦꯜꯂꯕꯅꯦꯃꯤ ꯇꯧꯔꯤꯁꯦ꯫ ꯅꯣꯏ ꯍꯧꯒꯠꯅꯔꯛꯇ꯭ꯔꯤꯕꯣ? ꯑꯩꯗꯤꯕꯀꯣ ꯑꯝꯇ ꯐꯨꯔꯨꯈꯤꯒꯦꯗ, ꯑꯩ ꯌꯥꯝ ꯄꯦꯟꯗꯦꯗ ꯑꯩ꯫ ꯍꯧꯖꯤꯛ ꯐꯥꯎꯕ ꯌꯥꯝ ꯍꯧꯒꯠꯇꯦꯕ ꯇꯧꯔꯤꯁꯦ, ꯊꯣꯡꯅꯥꯎ ꯃꯊꯛꯇ ꯇꯥꯁꯤꯜꯂꯦꯕ ꯇꯧꯔꯤꯁꯦ꯫ ꯑꯩꯗꯤꯕꯀꯣ ꯄꯦꯜꯂꯕꯅꯤ ꯇꯧꯔꯤꯁꯦ꯫ ꯁꯤꯁꯨ ꯍꯥꯡꯗꯣꯛꯄ ꯌꯥꯔꯔꯣꯏ꯫ ꯍꯧꯖꯤꯛ ꯍꯥꯡꯗꯣꯛꯏꯁꯦ꯫ ꯀꯌꯥꯗ ꯅꯨꯡꯉꯥꯏꯅ ꯇꯨꯝꯃꯤꯕ ꯑꯉꯥꯡꯈꯩꯅꯣ ꯌꯦꯡꯉꯨꯁꯦ, ꯀꯥꯡꯒꯟꯒꯁꯦ ꯍꯧꯖꯤꯛ ꯐꯥꯎꯁꯦ ꯍꯥꯏꯗꯣꯛꯇꯦꯕ ꯇꯧꯔꯤꯁꯦ꯫ ꯑꯩ ꯆꯥꯛ ꯂꯣꯏꯔ ꯐꯥꯎꯕꯅꯦ, ꯍꯧꯖꯤꯛ ꯐꯥꯎꯕ ꯍꯧꯒꯠꯇꯦꯕ ꯇꯧꯔꯤꯁꯦ꯫ ꯉꯥꯏꯍꯥꯛ ꯂꯩꯔꯒꯅꯦ, ꯑꯗꯨ ꯋꯥꯠꯂꯤꯒ, ꯑꯗꯥ ꯋꯥꯠꯂꯤꯒ ꯑꯁꯤꯅꯕꯨꯅꯦ ꯑꯃꯨꯛ ꯇꯧꯋꯦꯕ꯫ ꯅꯣꯏ ꯍꯧꯒꯠꯈꯤꯔꯣꯏꯗ꯭ꯔꯣ, ꯍꯥ? ꯁꯦ, ꯐꯩꯖꯨꯞꯀꯁꯦ ꯅꯨꯡꯉꯥꯏ ꯁꯨꯞꯇ꯫ ꯁꯦ, ꯍꯧꯒꯠꯂꯣ, ꯍꯧꯒꯠꯂꯣ꯫ ꯀꯌꯥ ꯅꯨꯡꯉꯥꯏ ꯇꯨꯝꯃꯤꯅꯣ? ꯂꯟꯆꯦꯟꯕꯤ! ꯄꯥꯔꯤ! ꯏꯁ, ꯏꯁ, ꯑꯃꯁꯤ ꯇꯧꯔꯤꯁꯦ ꯌꯦꯡꯉꯨ꯫ ꯍꯦ, ꯈ꯭ꯔꯤꯁꯇꯤꯅꯥ, ꯀꯩꯗꯧꯔꯤꯕ ꯅꯣꯏ ꯍꯧꯖꯤꯛꯐꯥꯎ? ꯀꯩꯅꯣ ꯅꯪ ꯉꯥꯏꯍꯥꯛꯇꯪ ꯇꯨꯝꯕꯁꯤꯗ? ꯌꯥꯝ ꯊꯨꯅ ꯍꯧꯒꯠꯂꯣ, ꯑꯃꯃꯝꯇ ꯄꯥꯏꯔꯒꯅꯦ ꯆꯤꯡꯊꯣꯛꯇ꯭ꯔꯤꯉꯩꯗꯅꯦ, ꯌꯥꯝ ꯊꯨꯅ ꯍꯧꯒꯠꯂꯣ꯫ ꯍꯧꯒꯠꯂꯣ, ꯍꯧꯒꯠꯂꯣ꯫ ꯆꯠꯂꯣ, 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 ꯍꯧꯒꯠꯂꯣ꯫ ꯆꯥꯛ ꯂꯣꯏꯔꯕꯣ? ꯍꯧꯒꯠꯇꯦ꯫ ꯅꯌꯥꯗꯣ ꯁꯦꯡꯉꯒꯅꯦ, ꯌꯥꯝ ꯊꯨꯅ ꯆꯪꯉꯣ ꯆꯥꯛꯈꯨꯝꯗ, ꯈꯪꯉꯕ? ꯑꯉꯥꯡꯁꯤꯡꯁꯤꯅ ꯇꯧꯔꯤꯁꯤꯡꯁꯦ꯫ ꯆꯞ ꯍꯦꯛ ꯃꯥꯟꯅꯩ꯫ ꯐꯥꯏꯕꯣꯛ ꯑꯍꯨꯝꯈꯛ ꯄꯣꯛꯎꯕꯁꯤ ꯆꯞ ꯃꯥꯟꯅꯕ ꯑꯍꯨꯝ꯫ ꯑꯩꯗꯤ ꯄꯦꯜꯂꯕꯅꯦꯕ ꯇꯧꯔꯤꯁꯦ꯫ ꯊꯕꯛ ꯃꯌꯥꯝ ꯍꯣꯠꯅꯕꯗꯅꯦ ꯑꯩꯁꯦ ꯉꯥꯏꯍꯥꯛꯇꯐꯥꯎꯅꯦ ꯀꯦꯖꯕ ꯁꯪꯖꯗ꯭ꯔꯕꯅꯤ꯫ ꯊꯥꯏꯅꯗꯤ ꯂꯩꯁꯥꯔꯤꯉꯩꯗꯗꯤ ꯀꯦꯕ ꯐꯪꯖꯈ꯭ꯔꯕ ꯑꯩꯁꯦ꯫ ꯍꯧꯖꯤꯛꯇꯤꯅꯦ ꯃꯧ ꯑꯣꯏꯕꯗꯩꯅꯦ ꯀꯦꯕꯒ ꯑꯝꯇ ꯐꯪꯖꯕ ꯅꯠꯇ꯭ꯔꯦ ꯇꯧꯔꯤꯁꯦ꯫ ꯑꯩ ꯄꯦꯜꯂꯕꯅꯤ ꯇꯧꯔꯤꯁꯦ ꯑꯩ꯫ ꯀꯩꯅꯣ ꯇꯧꯔꯤꯁꯤꯗꯤ? ꯁꯤꯗꯤ ꯀꯩꯗꯧꯔꯤꯕ? ꯑꯦ! ꯁꯤꯅ ꯀꯅꯥꯅ ꯆꯥꯔꯝꯃꯗꯤꯅꯣꯕ ꯁꯤ ꯇꯧꯔꯤ ꯃꯌꯥꯝꯁꯤꯕꯣ ꯑꯩꯕꯣ? ꯆꯥꯛꯀꯁꯤꯅ ꯇꯧꯔꯝꯃꯤꯁꯦ꯫ ꯑꯁ! ꯑꯩꯗꯤ ꯄꯦꯜꯂꯕꯅꯤꯗꯀꯣ꯫ ꯁꯤꯅ ꯀꯔꯝꯕ ꯏꯆꯥꯅ ꯆꯥꯔꯝꯃꯤꯅꯣ ꯇꯧꯔꯤꯁꯤꯅꯦ? ꯁꯤ ꯄꯥꯔꯤꯅ ꯆꯥꯕ ꯁꯣꯏꯔꯝꯅꯦ꯫ ꯑꯩ ꯏꯆꯥ ꯄꯥꯔꯤꯅ ꯆꯥꯕ ꯁꯣꯏꯔꯝꯅꯦꯕ ꯁꯤꯕꯣ꯫ ꯑꯩꯗꯤꯅꯦꯀꯣ ꯄꯦꯜꯂꯕꯅꯤꯗ ꯇꯧꯔꯤꯁꯦ꯫ ꯑꯩ ꯈꯣꯏꯗꯧꯁꯦ ꯌꯥꯝ ꯁꯥꯎꯅꯤꯡꯉꯤꯗ꯫ ꯑꯩꯀꯣ, ꯑꯩ ꯌꯥꯝ ꯁꯥꯎꯅꯤꯡꯉꯤꯗ꯫ ꯑꯩ ꯄꯦꯜꯂꯕꯅꯤꯗ ꯇꯧꯔꯤꯁꯦ꯫ ꯁꯤ ꯃꯌꯥꯝꯁꯦ ꯑꯩ ꯂꯣꯏꯁꯟꯅꯤ ꯈꯟꯕꯗ ꯑꯩꯗꯤꯕꯀꯣ ꯈꯥꯡꯒꯁꯤꯅꯅꯦ, ꯑꯩ ꯁꯤꯒꯤꯁꯤ ꯆꯥꯐꯝ ꯊꯛꯑꯕ ꯃꯌꯥꯝꯁꯦ, ꯁꯤ ꯃꯌꯥꯝꯁꯦ ꯂꯣꯏꯁꯟꯅꯤ ꯈꯟꯕꯗꯅꯦ ꯑꯩꯁꯦ ꯃꯊꯥ ꯌꯥꯝ ꯁꯥꯔꯕꯅꯦ꯫ ꯑꯩꯁꯦ ꯅꯨꯡꯒꯤ ꯏꯆꯥ ꯄꯣꯛꯎꯕꯗꯨꯗ ꯌꯧꯔꯦ꯫ ꯁꯤ ꯀꯣꯕꯤꯁꯤꯁꯨꯅꯦ ꯁꯤꯡꯖꯨ ꯆꯥꯔꯝꯕꯩ ꯑꯣꯏꯔ ꯃꯥꯜꯂꯦ ꯇꯧꯔꯤꯁꯦ꯫ ꯃꯤꯃꯤꯁꯤꯗꯁꯨꯅꯦ ꯆꯥꯔ ꯃꯀꯨꯁꯤꯗꯁꯨ ꯍꯨꯟꯗꯣꯛꯑꯝꯕꯗꯅ ꯑꯩꯗꯤ ꯄꯦꯜꯂꯕꯅꯤꯗꯀꯣ꯫ ꯀꯔꯝꯕ ꯏꯆꯥꯅꯣ? ꯑꯩ ꯏ ꯌꯥꯝ ꯀꯥꯏꯗ꯫ ꯑꯩ ꯁꯤ ꯃꯌꯥꯝꯁꯦ ꯍꯨꯟꯗꯣꯛꯎꯗ ꯌꯥꯔꯣꯏꯗꯧꯔꯤ ꯑꯩ꯫ ꯄꯥꯔꯤ! ꯅꯪ ꯆꯥꯛꯈꯨꯝꯗ ꯆꯔꯥ ꯋꯥꯜꯂꯝꯕ꯭ꯔꯥ? ꯋꯥꯜꯂꯝꯃꯦ꯫ ꯃꯤꯃꯤꯁꯨ ꯅꯪꯅ ꯆꯥꯔꯝꯃꯤꯔꯥ? ꯆꯥꯔꯒ ꯂꯣꯏꯁꯤꯟꯕꯗꯤ ꯍꯩꯇꯕ꯭ꯔꯥ? ꯍꯩ꯫ ꯍꯩꯔꯒ ꯀꯔꯤꯒꯤ ꯂꯣꯏꯁꯤꯟꯗ꯭ꯔꯤꯕ? ꯍꯥ? ꯀꯔꯤꯒꯤ? ꯆꯥꯕꯅ ꯐꯔꯤꯕ? ꯂꯣꯏꯁꯤꯟꯕ ꯈꯪꯗꯕ? ꯍꯧꯒꯠꯂꯣ, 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 ꯍꯧꯒꯠꯂꯣ꯫ ꯊꯕꯤꯁꯦ ꯑꯩꯅ ꯆꯥꯛꯈꯨꯝꯗ ꯊꯝꯃꯝꯕꯁꯦ ꯑꯃꯨꯛ ꯆꯥꯊꯣꯛꯑꯒ ꯂꯩꯔꯝꯃꯤꯅ꯫ ꯍꯦ, ꯅꯪ, ꯑꯩꯁꯤꯗꯤ ꯄꯦꯜꯂꯕꯅꯤꯀꯣ꯫ ꯌꯦꯟ ꯊꯣꯡꯕ ꯆꯥꯗ꯭ꯔꯥ? ꯀꯔꯤꯕ ꯍꯧꯖꯤꯛꯀꯤꯗꯣ? ꯌꯦꯟ ꯊꯣꯡꯕ꯫ ꯌꯦꯟ ꯊꯣꯡꯕ? ꯌꯦꯟ ꯊꯣꯡꯕ ꯆꯥꯁꯤ꯫ ꯆꯥꯁꯤꯔ ꯏꯆꯥꯁꯦ? ꯊꯥꯖꯤꯜꯂꯛꯇꯅ꯫ ꯆꯥꯔꯤꯒꯦ ꯄꯦꯅꯥꯒꯤ ꯐꯤꯕꯝ ꯃꯨꯔꯇꯤꯁꯦ ꯎꯕꯗ ꯑꯩꯗꯤꯕꯀꯣ, ꯁꯤꯕꯒꯤ ꯃꯣꯏ ꯄꯥꯕꯨꯡꯅꯗꯤ ꯏꯆꯥꯅꯤꯅ꯫ ꯑꯩꯗꯤ ꯄꯦꯅ ꯀꯅꯥ ꯂꯧꯗꯅꯅꯣꯕ ꯁꯤꯕꯨ ꯑꯩꯕꯨ? ꯌꯦꯟ ꯊꯣꯡꯕ ꯂꯥꯏꯔꯤ꯫ ꯆꯥꯏꯔꯝꯃꯤ ꯈꯣꯠꯂꯝꯃꯤ ꯃꯌꯥꯝꯗꯣ ꯆꯥꯔꯥ ꯋꯥꯟꯕꯒꯤ ꯀꯣꯜ ꯂꯤꯛ ꯆꯥꯛꯈꯨꯝꯒꯗꯣ ꯂꯣꯏꯁꯤꯜꯂꯝꯃꯣ꯫ ꯑꯩꯅꯁꯨ ꯈꯔ ꯂꯣꯏꯁꯤꯜꯂꯝꯃꯝꯅꯤ꯫ ꯉꯝꯃꯔꯣꯏ꯫ ꯑꯅꯤꯗꯨꯅ ꯀꯥꯏ ꯂꯩꯈ꯭ꯔꯦ? ꯑꯁꯤꯗ ꯑꯃꯅ ꯀꯦ ꯂꯩꯍꯧꯔꯦ, ꯑꯃꯅ ꯀꯩꯅꯣ ꯇꯧꯈ꯭ꯔꯦ꯫ ꯈꯪꯗꯦ, ꯈꯪꯗꯦ꯫ ꯊꯝ ꯆꯝꯐꯨꯠ ꯐꯨꯠꯀꯦ ꯇꯧꯕ ꯊꯕꯤ ꯃꯍꯤ ꯆꯥꯊꯣꯛꯑꯅꯨ꯫ ꯆꯥꯕꯒ ꯊꯛꯄꯒ ꯆꯥꯒꯅꯨ, ꯆꯥꯒꯅꯨ, ꯆꯥꯒꯅꯨ ꯍꯥꯏꯔꯃꯛꯇꯗꯅꯦ, ꯐꯤꯕꯝ ꯃꯨꯔꯇꯤꯗꯨꯁꯨ ꯈꯔ ꯈꯔ ꯌꯦꯡ ꯌꯦꯡꯉꯨ꯫ ꯂꯥꯝꯕꯩꯅꯦ꯫ ꯂꯥꯝꯕꯩꯅꯦ, ꯏꯆꯥꯛ ꯆꯥꯛ ꯆꯪꯕꯅ ꯃꯔꯣꯜ ꯑꯃ꯫ ꯆꯥꯕꯗꯤ ꯂꯣꯏꯔꯦ ꯍꯥꯏꯈꯤꯕ꯫ ꯌꯥꯝ ꯊꯨꯅꯅꯦ, ꯀꯣꯜ ꯂꯤꯛꯇꯣ ꯂꯣꯏꯁꯤꯜꯂꯝꯃꯨ, ꯅꯠꯇ꯭ꯔꯗꯤꯅꯦ, ꯅꯪ ꯉꯁꯤ ꯁꯣꯏ ꯁꯤꯅꯤ ꯑꯩ ꯈꯨꯠꯇ꯫ ꯏꯁꯇꯤꯛꯇꯨꯅ ꯀꯥꯏ ꯆꯠꯈ꯭ꯔꯦ? ꯏꯁꯇꯤꯛꯁꯤꯁꯨ ꯌꯥꯎꯗ꯭ꯔꯦꯕꯁꯦ꯫ ꯏꯁ, ꯑꯩꯅ ꯉꯁꯥꯏꯗꯒꯤ ꯊꯤꯔꯨꯏ꯫ ꯏꯕꯦꯝꯃ ꯐꯅꯌꯥꯝꯁꯨ ꯆꯥꯎꯔꯕꯅꯤ, ꯅꯪꯅꯗꯤ ꯀꯦꯗꯧꯒꯤꯒ ꯅꯁꯝ ꯁꯥꯏꯗ ꯁꯨꯃꯥꯏꯅ ꯍꯥꯛ ꯇꯧꯕꯤꯗ ꯇꯧ ꯂꯩꯔꯅꯨ꯫ ꯐꯅꯌꯥꯝꯁꯨ ꯆꯥꯎꯔꯕꯅꯤ꯫ ꯃꯤꯅ ꯉꯥꯡꯉꯤ ꯁꯛꯏꯁꯦ ꯇꯥꯗꯦ꯫ ꯑꯩ ꯂꯤꯞꯁꯇꯤꯛꯁꯦ ꯌꯥꯎꯗ꯭ꯔꯦ꯫ ꯑꯝꯇ ꯂꯩꯌꯣ꯫ ꯀꯔꯤꯒꯤ ꯂꯤꯞꯁꯇꯤꯛ ꯌꯥꯎꯗꯕ? ꯃꯤꯅ ꯉꯥꯡꯉꯤ ꯋꯥꯁꯦ ꯇꯥꯗꯒꯤ ꯃꯥꯅ ꯂꯤꯞꯁꯇꯤꯛ ꯌꯥꯎꯔꯤꯒ ꯌꯥꯎꯗ꯭ꯔꯦꯒꯅ꯫ ꯇꯧꯔꯤꯁꯦ ꯌꯦꯡꯉꯨꯅꯦ꯫ ꯑꯁ, ꯏꯆꯥ ꯑꯍꯨꯝꯈꯛ ꯄꯣꯛꯄꯁꯤꯗ ꯑꯩ ꯄꯦꯜꯂꯕꯅꯤ ꯇꯧꯔꯦ꯫ ꯃꯤꯅ ꯉꯥꯛꯇꯪ ꯀꯦꯕꯁꯤꯗ ꯑꯃꯨꯛ ꯉꯥꯡꯕꯤꯔꯛꯑꯅꯨ꯫ ꯂꯥꯏꯔꯤꯛ ꯂꯥꯏꯁꯨ ꯄꯥꯗꯅ ꯂꯩꯒꯦꯗꯤ ꯂꯩꯇꯗꯅ ꯇꯧꯔꯤꯁꯦ ꯌꯦꯡꯉꯨꯀꯣ꯫ ꯑꯣ! ꯃꯥꯒꯤ ꯃꯁꯝꯒꯤ ꯃꯁꯥꯏ ꯈꯔꯁꯦ ꯍꯣꯠꯅꯕꯗꯀꯣ, ꯌꯨꯝꯒꯤ ꯊꯕꯛꯀꯁꯦ ꯈꯤꯇꯪ ꯃꯇꯦꯡ ꯄꯥꯡꯕꯤꯁꯦ꯫ ꯏꯆꯥꯅꯦꯅ ꯃꯃꯥ ꯑꯩꯒꯁꯨ ꯋꯥ ꯃꯥꯟꯅꯗꯣꯔꯦ꯫ ꯀꯔꯤꯅꯣ ꯈꯤꯇꯁꯨ ꯋꯥꯏꯔꯝ ꯇꯥꯁꯟꯗꯅ ꯈꯣꯠꯇꯅ ꯈꯤꯇꯁꯨ ꯇꯧꯗꯅ ꯅꯨꯄꯤ ꯃꯆꯥ ꯑꯃ ꯑꯣꯏꯕꯒꯤ꯫ ꯏꯃꯥ, ꯑꯩꯒꯤꯅꯦ ꯊꯥꯎꯒꯁꯦ ꯂꯣꯏꯁꯤꯜꯂꯛꯑꯕꯅꯦ, ꯑꯝꯇ ꯂꯩꯌꯣ꯫ ꯑꯁ, ꯏꯕꯦꯝꯃ, ꯀꯔꯤ ꯀꯔꯤꯗꯤ ꯋꯥꯠꯂꯤ? ꯂꯣꯏ ꯋꯥꯠꯂꯤ ꯑꯩꯗꯤ꯫ ꯃꯤ ꯏꯃꯥꯟꯅꯕꯤꯈꯣꯏꯒꯤꯗꯤ ꯂꯣꯏ ꯂꯩꯌꯦ꯫ ꯑꯁ, ꯑꯩꯗꯤ ꯄꯦꯜꯂꯕꯅꯤꯀꯣ꯫ ꯅꯣꯏ ꯃꯌꯥꯝꯁꯦ ꯑꯩꯁꯦ ꯀꯃꯥꯏꯅ ꯊꯥꯛꯇꯣꯏꯅꯣ ꯈꯟꯕꯗꯅꯦ ꯏꯃꯥꯁꯦ ꯀꯣꯛꯁꯦ ꯃꯊꯥ ꯁꯥꯔꯦ꯫ ꯌꯨꯝꯁꯦ ꯁꯥꯕ ꯂꯣꯏꯕꯗ ꯉꯥꯏꯕꯒꯤꯅꯦ ꯄꯩꯁꯥ ꯄꯨꯊꯕꯕꯨ ꯁꯤꯡꯒꯗ꯭ꯔꯥ? ꯆꯥꯒꯟꯕ ꯑꯃꯒꯤꯕꯨꯅꯦ ꯆꯥꯅꯕ ꯍꯨꯟꯕꯗꯕꯨ ꯉꯝꯗ꯭ꯔꯦ꯫ ꯅꯪꯒꯤ ꯀꯦꯅꯕꯕꯨ ꯍꯨꯟꯒꯗ꯭ꯔꯥ? ꯑꯃꯁꯨ ꯂꯩꯔꯝꯒꯤꯅꯤ ꯇꯧꯗꯅ ꯑꯃꯗꯨꯒꯅꯦ ꯐꯨꯊꯔꯨꯈꯤꯒꯦ꯫ ꯁꯦ, ꯅꯣꯏꯁꯦ ꯌꯣꯛꯄꯗꯅꯦ ꯑꯩꯁꯦ꯫ ꯃꯤ ꯀ꯭ꯋꯥꯁꯀ ꯂꯣꯏ ꯀꯥꯏꯕ ꯇꯥꯔꯦ꯫ ꯇꯧꯔꯤꯁꯦ ꯌꯦꯡꯉꯨ꯫ ꯑꯩꯅ ꯉꯁꯥꯏꯗꯒꯤ ꯐꯣꯟꯁꯦ ꯃꯥꯡꯈ꯭ꯔꯦꯅ ꯊꯤꯔꯒꯅꯦ, ꯃꯁꯤꯗꯒꯅꯦ ꯂꯦꯇ꯭ꯔꯤꯟ ꯃꯃꯥꯡꯁꯤꯗ ꯃꯥꯅꯅꯦ ꯐꯣꯟꯁꯦ ꯃꯦꯠꯇꯅ ꯃꯁꯤ ꯑꯝꯇ ꯐꯨꯊꯔꯨꯈꯤꯒꯦꯗ ꯑꯩ ꯄꯦꯜꯂꯕꯅꯤ ꯑꯩ꯫ ꯏꯕꯦꯝꯃ꯫ ꯍꯥꯎ, ꯏꯃꯥ꯫ ꯅꯪꯗꯤ ꯀꯩꯗꯧꯔꯤꯕ? ꯃꯥꯏ ꯐꯣꯟ ꯌꯦꯡꯉꯝꯃꯤꯅꯦ꯫ ꯀꯩ ꯌꯦꯡꯉꯝꯃꯤꯕ ꯏꯆꯥꯕꯣ? ꯉꯔꯥꯡ ꯂꯦꯟ ꯇꯥꯕꯒꯤꯗꯣ꯫ ꯂꯦꯟ ꯑꯗꯨꯗꯣ ꯇꯥꯕꯒꯤ? ꯂꯣꯏ ꯁꯦꯒꯥꯏꯁꯤ ꯌꯦꯡꯉꯣ꯫ ꯑꯣ, ꯁꯦꯒꯥꯏꯕꯒꯤ? ꯏꯆꯥꯗꯤ ꯃꯔꯝ ꯌꯥꯝ ꯃꯣꯛꯏꯅ ꯏꯃꯥꯅ ꯁꯣꯝꯗ ꯐꯣꯟꯁꯦ ꯃꯥꯡꯈ꯭ꯔꯦꯅ ꯊꯤꯔꯒ ꯐꯣꯟꯁꯦ ꯄꯤꯔꯛꯑꯣ꯫ ꯏꯃꯥ, ꯄꯤꯔꯛꯑꯣ ꯐꯣꯟꯗꯣ꯫ ꯀꯔꯤꯒꯤ ꯐꯣꯟ ꯄꯤꯕ, ꯍꯥ? ꯀꯔꯤꯒꯤ ꯐꯣꯟ ꯄꯤꯕ? ꯌꯦꯡꯉ ꯂꯣꯏꯈꯤꯒꯦꯔꯥ? ꯑꯗꯨ ꯂꯧꯔꯁꯤ꯫ ꯀꯔꯤꯒꯤ ꯚꯤꯗꯤꯑꯣ? ꯀꯔꯤꯒꯤ ꯚꯤꯗꯤꯑꯣ, ꯍꯥ? ꯀꯔꯤꯒꯤ ꯚꯤꯗꯤꯑꯣ? ꯂꯥꯏꯔꯤꯛ ꯂꯥꯏꯁꯨ ꯄꯥꯒꯤꯗꯤ ꯂꯩꯇꯗꯅ ꯑꯃꯅ ꯄꯦꯜꯂꯕꯅꯤꯅꯀꯣ, ꯑꯃꯅ ꯆꯥꯕꯗ ꯉꯥꯎꯕ, ꯑꯗꯒꯤꯗꯤ ꯑꯃꯅꯅꯦ ꯀꯦꯕꯗ ꯉꯥꯎꯕ, ꯑꯃꯅ ꯐꯣꯟꯗ ꯉꯥꯎꯕ꯫ ꯂꯥꯏꯔꯤꯛ ꯄꯥꯔ ꯀꯩꯗꯧꯗꯣꯔꯤꯒꯦ? ꯂꯥꯏꯔꯤꯛ ꯄꯥꯗꯗꯤ ꯍꯌꯦꯡ ꯅꯋꯥ ꯅꯥꯏꯕꯕꯨ ꯐꯪꯉꯣꯏꯅꯦꯍꯦ꯫ ꯀꯅꯥ ꯂꯧꯕꯤꯗꯣꯔꯤꯒꯦ? ꯏꯋꯥ ꯅꯥꯏꯔ ꯀꯩꯗꯧꯗꯣꯔꯤꯒꯦ? ꯅꯥꯏꯔꯣꯏ ꯏꯋꯥꯒ ꯑꯝꯇ꯫ ꯅꯋꯥꯗꯤ ꯅꯥꯏꯔꯣꯏ ꯍꯥꯏ, ꯐꯣꯟꯗꯤ ꯄꯥꯏꯔꯤꯅꯦꯀꯣ, ꯏꯕꯦꯝꯃ꯫ ꯄꯤꯔꯛꯎꯁꯦ꯫ ꯀꯔꯤ ꯑꯉꯥꯡꯅꯣ, ꯀꯔꯤ ꯑꯉꯥꯡꯅꯣ, ꯀꯔꯤ ꯑꯉꯥꯡꯅꯣ? ꯅꯁꯛꯇꯨ ꯌꯦꯡꯅꯤꯡꯗꯦꯅꯦꯍꯦ, ꯆꯠꯂꯨꯅꯦꯍꯦ, ꯅꯁꯛꯇꯨ ꯌꯦꯡꯅꯤꯡꯗꯦ, ꯆꯠꯂꯨꯅꯦꯍꯦ꯫ ꯏꯁꯥꯁꯤꯁꯨ ꯅꯨꯡꯉꯥꯏꯇꯕꯅ ꯇꯧꯔꯤꯁꯦ꯫ ꯏꯆꯥ ꯑꯍꯨꯝꯈꯛ ꯄꯣꯛꯆꯕꯁꯤꯁꯨ ꯑꯃꯅ ꯆꯥꯕꯗ ꯂꯥꯏꯅꯤꯡ ꯑꯣꯏꯔꯦ, ꯑꯃꯅ ꯀꯦꯕꯗ ꯂꯥꯏꯅꯤꯡ ꯑꯣꯏꯔꯦ, ꯑꯃꯅ ꯐꯣꯟꯗ ꯂꯥꯏꯆꯨꯔꯦ ꯇꯧꯔꯤꯁꯦ꯫ ꯏꯆꯥ ꯑꯍꯨꯝꯈꯛ ꯄꯣꯛꯆꯕꯁꯤꯗ ꯑꯩꯗꯤ ꯄꯦꯜꯂꯕꯅꯤꯗꯀꯣ ꯅꯣꯡꯗꯝꯕ꯫ ꯃꯧ! ꯀꯩꯗꯧꯔꯦ ꯄꯥꯔꯤ? ꯃꯥꯁꯦ ꯁꯨꯡꯇꯥ ꯇꯥꯗꯦ꯫ ꯑꯩꯅ ꯅꯍꯥꯟꯗꯒꯤ ꯑꯍꯥꯎ ꯆꯥꯁꯦ ꯍꯥꯏꯁꯦ ꯀꯌꯥꯝ ꯀꯨꯏꯔꯒꯦꯕ? ꯉꯔꯥꯡꯗ ꯅꯠꯇ꯭ꯔꯣ ꯅꯪ ꯉꯥꯅꯨ ꯊꯣꯡꯕ ꯆꯥꯔꯤꯗꯨꯕꯣ? ꯉꯥꯅꯨ ꯊꯣꯡꯕꯗꯣ ꯑꯩ ꯆꯥꯗ ꯀꯨꯏꯔꯦ꯫ ꯉꯥꯅꯨ ꯊꯣꯡꯕ ꯉꯔꯥꯡ ꯆꯥꯈ꯭ꯔꯦ꯫ ꯑꯗꯨ ꯑꯩꯗꯤ ꯉꯔꯥꯡ ꯆꯥꯕꯁꯦ ꯌꯥꯝ ꯀꯨꯏꯕ ꯑꯩꯗꯤ꯫ ꯑꯣ, ꯅꯪꯁꯦ꯫ ꯑꯩ ꯅꯣꯡꯃꯗ ꯑꯍꯥꯎ ꯆꯥꯗꯗꯤ ꯂꯩ ꯉꯝꯗꯦꯕ꯫ ꯏꯁꯥ ꯉꯝꯗꯕꯁꯦ ꯉꯥꯏꯍꯥꯛꯇꯅꯦ ꯇꯥꯅ ꯉꯝꯗꯕꯒ ꯐꯪꯒꯦ ꯇꯧꯔꯤꯁꯦ, ꯅꯣꯏꯒꯤ ꯗꯤꯃꯥꯟ ꯃꯌꯥꯝꯁꯤꯗ ꯑꯩ꯫ ꯑꯗꯨ ꯄꯩꯁꯥꯗꯨ ꯄꯤꯔꯛꯑꯣ, ꯑꯗꯨꯒ ꯅꯦ ꯇꯥꯅ ꯄꯣꯊꯥꯎ ꯌꯥꯗꯕꯤꯗ꯫ ꯑꯩ ꯂꯩꯔꯨꯒꯦ, ꯊꯣꯡꯉꯒꯦ꯫ ꯍꯩ, ꯆꯠꯂꯨ꯫ ꯆꯥꯔꯣ꯫ ꯍꯩ, ꯍꯩ, ꯆꯠꯂꯨ꯫ ꯍꯩ, ꯏꯃꯥ! ꯏꯃꯥ, ꯆꯠꯂꯨ꯫ ꯅꯐꯝ ꯆꯥꯐꯝꯒ ꯈꯪꯗꯦ꯫ ꯀꯔꯤꯅꯣ, ꯏꯃꯥ, ꯑꯩ ꯀꯔꯤꯅꯣ? ꯑꯩꯗꯤ ꯄꯦꯜꯂꯕꯅꯤ꯫ ꯏꯃꯥ, ꯏꯃꯥ, ꯏꯃꯥ꯫ ꯅꯪꯅ ꯑꯃꯨꯛ ꯀꯩꯗꯧꯔꯦ? ꯑꯩꯒꯤ ꯂꯣꯁꯟꯁꯨ ꯂꯩꯗ ꯋꯥꯠꯂꯤꯌꯦ꯫ ꯑꯩꯒꯤ ꯂꯣꯁꯟꯅꯦ, ꯃꯁꯀ꯭ꯔꯥꯅꯦ, ꯑꯗꯒꯤ ꯌꯥꯝ ꯂꯩꯗ ꯋꯥꯠꯂꯤ ꯍꯥꯏꯕ꯫ ꯍꯛꯆꯥꯡꯅ ꯄꯩꯁꯥ ꯄꯤꯔꯛꯑꯣ, ꯑꯩ ꯑꯝꯇ ꯂꯩꯔꯨꯒꯦ꯫ ꯍꯩ! ꯊꯣꯔꯥꯏ ꯃꯆꯥꯁꯤꯗꯤ ꯅꯣꯃꯛꯀꯅꯨ, ꯀꯣꯛ ꯉꯥꯎꯏꯅꯦꯍꯦ꯫ ꯏꯁꯥ ꯅꯨꯡꯉꯥꯏꯇ꯭ꯔꯦ꯫ ꯑꯗꯣ ꯅꯪ ꯂꯩꯍꯧꯔꯣꯕ, ꯑꯩ ꯄꯩꯁꯥꯗꯣ ꯄꯤꯔꯛꯑꯣ, ꯑꯩ ꯂꯩꯔꯨꯔꯒꯦꯕ꯫ ꯌꯦꯡꯅꯤꯡꯗꯦ꯫ ꯆꯠꯂꯣ, ꯆꯠꯂꯣ, ꯆꯠꯂꯣ꯫ ꯅꯄꯥꯕꯨꯡꯗꯅꯦ, ꯏꯃꯥꯟꯅꯕꯤꯒꯤꯗꯤ ꯂꯣꯏ ꯂꯩꯌꯦ꯫ ꯂꯩꯒꯦ, ꯂꯩꯔꯣꯏ, ꯂꯩꯔꯣꯏ ꯇꯧ꯫ ꯆꯠꯂꯣ ꯑꯃꯨꯛꯇ꯫ ꯏꯃꯥ ꯑꯝꯇꯅꯦ, ꯅꯦ ꯇꯥꯅ ꯑꯝꯇ ꯅꯥꯒꯦ꯫ ꯑꯩ ꯄꯦꯜꯂꯕꯅꯦ ꯏꯆꯥ ꯃꯌꯥꯝꯁꯦ ꯑꯩ꯫ ꯃꯥ! ꯀꯩꯗꯧꯔꯦ? ꯐꯣꯟ ꯕꯦꯂꯦꯟꯁ ꯂꯣꯏꯈ꯭ꯔꯦ꯫ ꯏꯃꯥꯕꯨ ꯀꯩꯗꯧ ꯍꯥꯏꯕꯅꯣ? ꯐꯣꯟ ꯕꯦꯂꯦꯟꯁ ꯀꯥꯞꯅꯕ ꯄꯩꯁꯥ ꯄꯤꯔꯛꯑꯣ꯫ ꯍꯥꯏ, ꯆꯦꯡ ꯋꯥꯟꯅꯕ ꯄꯩꯁꯥꯐꯥꯎ ꯂꯩꯇꯦꯀꯣ꯫ ꯆꯦꯡ ꯋꯥꯟꯕ ꯂꯥꯏꯔꯤ, ꯐꯣꯟ ꯕꯦꯂꯦꯟꯁ ꯀꯥꯞꯅꯕ ꯄꯩꯁꯥ ꯄꯤꯔꯛꯑꯣ ꯍꯥꯏꯕ꯫ ꯏꯃꯥꯁꯦ ꯍꯛꯆꯥꯡꯁꯦ ꯌꯥꯝ ꯅꯨꯡꯉꯥꯏꯇꯦ꯫ ꯏꯃꯥ ꯀꯩꯅꯣꯝ ꯇꯧꯋꯤꯀꯣ, ꯏꯕꯦꯝꯃ꯫ ꯏꯕꯦꯝꯃ, ꯏꯁꯤꯡꯁꯦ ꯈꯤꯇ ꯍꯩꯔꯛꯑꯣ꯫ ꯏꯁꯤꯡꯒ ꯂꯥꯏꯔꯤ꯫ ꯐꯣꯟ ꯕꯦꯂꯦꯟꯁ ꯀꯥꯞꯅꯕ ꯄꯩꯁꯥ ꯑꯝꯇ ꯄꯤꯔꯛꯑꯣ꯫ ꯐꯣꯟ ꯕꯦꯂꯦꯟꯁ ꯀꯥꯞꯅꯕ ꯄꯩꯁꯥ ꯄꯤꯔꯛꯑꯣ ꯍꯥꯏꯕ, ꯏꯃꯥ꯫ ꯏꯃꯥ! ꯄꯤꯔꯛꯑꯣꯃꯤ꯫ ꯀꯩꯗꯧꯔꯒꯦ, ꯏꯃꯥ? ꯕꯥꯔꯤ, ꯅꯆꯟꯕꯤ, ꯑꯝꯇ ꯂꯥꯛꯑꯣ꯫ ꯏꯃꯥꯁꯦ ꯀꯩꯅꯣꯝ ꯇꯧꯔꯦ꯫ ꯀꯩꯗꯧꯔꯒꯦ? ꯏꯃꯥ! ꯏꯃꯥ! ꯏꯃꯥ, ꯀꯩꯗꯧꯔꯒꯦ? ꯏꯃꯥ, ꯉꯥꯅꯨ ꯊꯣꯡꯕ ꯈꯛꯇ ꯂꯩꯔꯝꯃꯣ꯫ ꯏꯃꯥ, ꯑꯩ ꯃꯦꯀꯞꯇꯣ꯫ ꯉꯥꯅꯨ ꯊꯣꯡꯕ ꯂꯩꯔꯝꯃꯣ꯫ ꯏꯃꯥ, ꯑꯩ ꯃꯦꯀꯞꯇꯣ ꯂꯩꯔꯝꯃꯣ꯫ ꯏꯃꯥ, ꯐꯣꯟ ꯕꯦꯂꯦꯟꯁ ꯑꯝꯇ ꯀꯥꯞꯄꯝꯃꯣ꯫